ꯑꯣ ꯅꯣꯡꯉꯥꯟꯕꯗ ꯉꯥꯏꯔꯤꯌꯦ ꯀꯗꯥꯏꯗ ꯑꯃꯨꯛ ꯆꯠꯄꯤꯒꯦ ꯍꯥꯏꯔꯤꯕꯅꯣ 이베 하이비기 와드다 마푸레바 농드렌 사우닝보이 녹닝보이 아이디바 마시기 누피시가 와리 사나다우리바시 온통나 던다우리 ngasaina imauda hairamana phabajani hai ibe haibieba napangbi kashi chaloine kari hensang thongdoino haibani ne ibe haibi mapurebana kanna khanglau lauraga hairakpadudadi taraduna ha kari hensang thongdoino haibro 아이디 꼬이랭가 타박 ꯆꯠꯂꯨꯒꯦꯅ ꯇꯥꯔꯤꯕꯅꯤꯅꯦ ꯃꯣꯏ ꯄꯥꯕꯨꯡ ꯁꯥꯎꯕꯤꯕ ꯌꯥꯗꯦ ꯑꯗꯣ ꯅꯪꯁꯨ ꯑꯩꯒꯤ ꯅꯥꯁꯦ ꯄꯪꯉꯦ ꯈꯪꯂꯤꯕꯅꯤ ꯈꯔ ꯀꯟꯅ ꯍꯥꯏꯕꯤꯔꯛꯄ ꯌꯥꯗ꯭ꯔꯣ ꯍꯦꯟꯁꯥꯡꯗꯤ ꯅꯃꯧ ꯅꯨꯄꯤꯗ ꯍꯪꯗ꯭ꯔꯕꯗꯤ ꯑꯩꯅꯗꯤ ꯈꯪꯂꯔꯣꯏꯕꯣ ꯌꯥꯔꯦ ꯑꯩꯅꯦ ꯋꯥꯒ ꯑꯃꯠꯇ ꯍꯥꯏꯖꯔꯔꯣꯏ ꯇꯨꯃꯤꯟꯅ ꯂꯩꯖꯔꯒꯦ ꯍꯥ ꯇꯨꯝꯃꯨꯔꯒꯦꯕ ꯅꯣꯡꯗ꯭ꯔꯦꯟ ꯑꯌꯨꯛꯁꯤꯗ ꯈꯣꯏꯗꯧ ꯊꯤꯠꯄ ꯍꯥꯏꯕꯗꯨ ꯑꯣꯏꯔꯦ ꯅꯣꯡꯗ꯭ꯔꯦꯟ ꯃꯥꯒꯤ ꯅꯨꯄꯤꯗ ꯌꯦꯡꯂꯒ ꯍꯣꯏ ꯍꯥꯏꯔꯝꯂꯒ ꯏꯃꯨꯡꯗ ꯇꯨꯃꯤꯟꯅ ꯆꯪꯈ꯭ꯔꯦ ꯀꯔꯤꯅꯣꯅꯦ ꯃꯁꯤ ꯅꯨꯄꯥꯁꯤꯕꯣ ꯍꯣꯏ ꯃꯥꯏ ꯀꯔꯤꯁꯨ ꯍꯥꯏꯔꯝꯗꯦ ꯏꯃꯨꯡꯗ ꯇꯨꯝꯃꯨꯔꯒꯦꯅ ꯆꯪꯈ꯭ꯔꯤꯁꯤꯕꯣ ꯃꯁꯤꯕꯨ ꯑꯍꯤꯡꯒ ꯇꯨꯝꯗ꯭ꯔꯕ ꯖꯥꯠꯂꯅꯦ ꯈꯪꯖ ꯂꯥꯛꯆꯗꯦꯗ ꯃꯥꯏ ꯊꯣꯛꯄ ꯍꯥꯏꯗꯨꯅꯤ ꯅꯣꯡꯗ꯭ꯔꯦꯟ ꯃꯥꯒꯤ ꯀꯥꯗ ꯆꯪꯂꯛꯇꯨꯅ ꯃꯣꯟ ꯃꯈꯥꯗ ꯊꯝꯂꯤꯕ ꯆꯧꯉꯥ ꯆꯞꯄꯤꯗꯨ ꯂꯧꯊꯣꯛꯇꯨꯅ ꯉꯁꯤꯗꯤ ꯏꯃꯧꯗ ꯉꯥ ꯊꯣꯡꯍꯜꯂꯒꯦ ꯉꯥ ꯑꯆꯧꯕ ꯑꯃ ꯀꯩꯊꯦꯜꯗꯒꯤ ꯌꯦꯡꯂꯨꯈꯤꯒꯦꯗ ꯑꯁꯤ ꯈꯟꯗꯨꯅ ꯅꯣꯡꯗ꯭ꯔꯦꯟ ꯆꯥꯛꯈꯨꯝꯗ ꯂꯥꯛꯇꯨꯅ ꯃꯃꯧ ꯅꯨꯄꯤꯗ 이베마 타릭 ꯅꯪꯕꯨ ꯀꯔꯤ ꯃꯊꯦꯜ ꯊꯣꯡꯒꯦꯅ ꯂꯥꯡꯂꯤꯕꯅꯣꯅꯦ ꯏꯄꯥꯅꯦ ꯉꯥ ꯑꯆꯧꯕ ꯑꯃꯇ ꯀꯩꯊꯦꯜꯗꯒꯤ ꯌꯦꯡꯂꯨꯁꯤꯔꯥꯅ ꯇꯧꯕꯅꯤꯅꯦ ꯊꯥꯔꯤ ꯍꯦꯟꯖꯥꯡ ꯁꯦꯝꯂꯝꯕꯗꯒꯤ ꯃꯀꯨꯕꯣꯛꯂꯣꯝꯗ ꯃꯃꯥꯏꯗꯨ ꯂꯩꯁꯤꯜꯂꯛꯇꯨꯅ ꯕꯕꯥ ꯍꯦꯟꯁꯥꯡꯁꯦ ꯅꯣꯡꯗ꯭ꯔꯦꯟ ꯂꯩꯇꯠꯄꯤ ꯃꯃꯧꯗꯨꯅ ꯍꯥꯏꯔꯛꯀꯗꯕꯗꯨ ꯉꯥꯏꯕ ꯉꯝꯗ꯭ꯔꯗꯨꯅ ꯃꯔꯛ ꯊꯠꯇꯨꯅ 이베마 ꯌꯥꯔꯦ ꯅꯪꯅꯦ ꯍꯦꯟꯁꯥꯡꯗꯣ ꯑꯆꯝꯕ ꯑꯃ ꯑꯣꯏꯅ ꯍꯦꯛ ꯊꯣꯡꯖꯤꯜꯂꯝꯃꯨ ꯏꯄꯥꯅꯦ ꯀꯩꯊꯦꯜꯗꯒꯤ ꯉꯥ ꯑꯆꯧꯕ ꯑꯃ ꯌꯦꯡꯂꯨꯈꯤꯒꯦ ꯑꯁꯤ ꯍꯥꯏꯔꯝꯗꯨꯅ ꯅꯣꯡꯗ꯭ꯔꯦꯟ ꯍꯟꯅ ꯌꯦꯡꯂꯝꯗ ꯊꯣꯛꯈ꯭ꯔꯦ ꯃꯃꯧ ꯂꯩꯇꯠꯄꯤ ꯊꯥꯔꯤꯛꯇꯨ ꯂꯥꯎꯗꯨꯅ ꯃꯀꯨꯕꯣꯛꯄꯨ ꯇꯥꯟꯅꯔꯛꯏ ꯕꯕꯥ ꯍꯦꯟꯁꯥꯡꯗꯣ ꯍꯧꯖꯤꯛꯀꯤꯗꯤ ꯂꯩꯕꯤꯌꯨꯔꯅꯨꯋꯣ ꯉꯥ ꯅꯣꯡꯗ꯭ꯔꯦꯟ ꯃꯃꯧꯒꯤ ꯋꯥꯗꯨ ꯂꯣꯏꯗ꯭ꯔꯤꯉꯩ ꯃꯔꯛ ꯊꯠꯇꯨꯅ ꯍꯣꯏꯅꯦ ꯅꯪꯅ ꯍꯥꯏꯅꯤꯡꯂꯤꯗꯣ ꯉꯥꯗꯣ ꯑꯆꯧꯕ ꯑꯃ ꯂꯩꯔꯛꯑꯣ ꯍꯥꯏꯅꯤꯡꯂꯤ ꯑꯣꯏꯔꯤꯅꯤ ꯏꯄꯥꯅꯦ ꯑꯆꯧꯕ ꯑꯃ ꯂꯩꯔꯛꯀꯦ ꯇꯤꯜꯍꯧ ꯆꯅꯝꯒꯗꯣ ꯁꯦꯝꯂꯝꯃꯨ ꯉꯥꯗꯣ ꯍꯦꯛ ꯄꯨꯔꯛꯄꯒ ꯊꯣꯡꯅꯕ ꯊꯥꯔꯤꯛ ꯃꯀꯨꯕꯣꯛꯅ ꯑꯗꯨꯝꯅ ꯍꯥꯏꯔꯛꯄꯗꯨꯗ ꯃꯄꯨꯛꯅꯤꯡꯗ ꯑꯩꯅ ꯂꯩꯇꯠꯄꯁꯤꯗ ꯋꯥꯁꯦ ꯁꯨꯅ ꯍꯥꯏꯕ ꯉꯝꯗ꯭ꯔꯦ ꯀꯥꯟꯅꯗꯦ ꯁꯤꯗꯤ ꯏꯁꯩ ꯑꯣꯏꯅ ꯁꯛꯂꯒ ꯍꯥꯏꯔꯒꯦ ꯑꯁꯤ ꯈꯟꯗꯨꯅ ꯊꯥꯔꯤꯛ ꯃꯀꯨꯕꯣꯛꯇ ꯏꯁꯩ ꯑꯣꯏꯅ ꯁꯛꯇꯨꯅ ꯍꯥꯏꯔꯛꯏ ꯕꯕꯥ ꯑꯩꯅ ꯍꯥꯏꯕꯗꯤ ꯉꯥꯗꯣ ꯍꯧꯖꯤꯛ ꯂꯩꯔꯨꯔꯅꯨ ꯍꯥꯏꯕꯅꯦ ꯉꯔꯥꯡ ꯂꯩꯔꯛꯄꯒꯤ ꯉꯥ ꯃꯆꯥ ꯈꯔ ꯂꯩꯔꯤꯌꯦ 이롤라가 nga라w 오이나 짜나바 하이다나 nga taurambaने leige hairabasu numidang wairam oina leibiro hauzikidi yaraniye ingkhonda leiriba manem ibe haibisu mamongna tauribadu uribani manadi pangbanina kari hairibano haibadi tabanate karino ne imosina makhutlo masawa jagoi saribasibo aduga aigi nupasina leptuna leiribasina karige nate mamausibo jagoi ga sahalibasibo aidine masigi nupase karamna ngangnania ibe haibi mapurebada khanglaw amu lawre o karina tawbiribadubo namaudo angang natiye mangoldo da mujagoi ga sahanbiribadubo o ahal oirabadine khara lemba tambiyo ho lemba tambiyo magi nupigi wangang du danong trendo ikai boy ibema nama se sono thungba horakle men man ta da bawayam na ngangle ipane asoi fawda tholuki nga do numidang waina thonglasi nangi tawgada na thawdu tawjawro tharik su sakhom da changkre nongdran magi nupigi manakta changlak hey ibe haibi napangbi nang na nganglibado karino ha namau nupi asigi mamangda loina jopeba men man ta drabadi aini wangang gano haiba natro masidi ichu ta da bisidi aine asoi fawda tholuki ibe habi mapure bana thoki bado yengduna kari no mana machinda murum solam libasibo aina ta na ba haibra so haida
ꯉꯥꯎꯔꯤꯁꯦ ꯑꯩꯔ ꯃꯥꯔ ꯈꯪꯖꯤꯜꯂꯛꯇ꯭ꯔꯦꯗ ꯑꯩꯁꯨ ꯋꯥꯔꯦꯗ ꯑꯩꯁꯨ ꯉꯥꯏꯍꯥꯛꯇ ꯄꯣꯊꯥꯒꯦ ꯏꯕꯦ ꯍꯥꯏꯕꯤ ꯃꯥꯡꯒꯣꯜꯗ ꯐꯝꯗꯨꯅ ꯃꯃꯧꯕꯨ ꯀꯧꯔꯤ ꯃꯧ ꯏꯕꯦꯝꯃ ꯍꯩ ꯊꯥꯔꯤꯛ ꯏꯁꯤꯡ ꯒ꯭ꯂꯥꯁ ꯑꯃꯇ ꯄꯨꯊꯣꯔꯛꯎ ꯍꯩ ꯃꯃꯧꯁꯨ ꯇꯥꯔꯗꯨꯅ ꯏꯁꯤꯡ ꯒ꯭ꯂꯥꯁ ꯑꯃ ꯄꯨꯗꯨꯅ ꯊꯣꯔꯛꯂꯦ ꯏꯃꯥ ꯁꯦ ꯀꯗꯥꯏ ꯅꯠꯇꯦ ꯅꯪꯕꯨ ꯀꯔꯤ ꯃꯊꯦꯜ ꯊꯣꯡꯂꯤꯕꯒꯦꯅꯦ ꯏꯃꯥ ꯏꯔꯣꯜꯂꯦ ꯑꯗꯨꯒ ꯉꯔꯥꯡꯒꯤ ꯇꯨꯡꯍꯟꯕꯤꯗꯨꯅ ꯇꯥꯎꯔꯦ ꯉꯥꯔꯧ ꯑꯣꯏꯅꯕ ꯍꯥ ꯉꯥ ꯊꯣꯡꯂꯦꯕ ꯀꯗꯥꯏꯗꯒꯤ ꯉꯥ ꯀꯅꯥꯅ ꯂꯩꯔꯛꯄꯅꯣꯅꯦ 이마 nga thong에 하이바 나띠에 nga라고 이나바 뚱한비도 ngau래 하이바네 이베 하이비 한닥디 와칼 따부금 뚜미나 레이람라가 아목 마마우데 옌라가 톰비디 까럼 깐달라 아마가 피람리바 타릭 마레가 tatpane 마넴나가 adumna 하이락바두다 사우닝보이 녹닝보이 tawduna leiringay pressure cooker kamlakpaduda chakhumda chensinkhre 이베 하이비소 마마우나 ꯆꯦꯟꯈꯤꯕꯗꯨ ꯌꯦꯡꯂꯒ ꯀꯔꯤꯅꯣꯅꯦ ꯉꯥ ꯊꯣꯡꯉꯦ ꯍꯥꯏꯔꯒ ꯀꯨꯀꯔꯁꯤꯅ ꯐꯤꯁ ꯂꯥꯎꯅ ꯀꯥꯝꯂꯛꯂꯤꯕꯁꯤꯅ ꯅꯠꯇꯦ ꯉꯥꯁꯤꯕꯨ ꯀꯨꯀꯔꯗ ꯊꯣꯡꯂꯤꯕ ꯖꯥꯠꯂꯥ ꯑꯣ ꯃꯥꯒꯤꯁꯦ ꯆꯝꯐꯨꯠ ꯐꯨꯠꯄ ꯑꯣꯏꯔꯤꯅꯤ ꯑꯩꯒꯤ ꯏꯃꯧꯁꯦ ꯑꯣꯟꯊꯣꯛꯅ ꯒ꯭ꯌꯥꯟ ꯇꯥꯈ꯭ꯔꯦ ꯃꯊꯦꯜ ꯂꯨꯀꯣꯏꯁꯤꯅ ꯆꯥꯕ ꯌꯥꯅꯕ ꯁꯤꯟꯕ ꯍꯩꯈ꯭ꯔꯕ ꯃꯔꯩ ꯈꯔ ꯇꯆꯩ ꯍꯥꯏꯕꯒꯤ ꯋꯥꯅꯤ ꯑꯩꯒꯤ ꯏꯃꯧꯅꯦ ꯍꯥꯏꯕꯗ ꯄꯛꯆꯕꯅꯤ ꯑꯁꯤ ꯈꯟꯗꯨꯅ ꯏꯕꯦ ꯍꯥꯏꯕꯤꯗꯤ ꯏꯔꯨ ꯂꯨꯖꯕ ꯈꯨꯟꯒꯤ ꯄꯨꯈ꯭ꯔꯤꯗ ꯂꯥꯛꯂꯦ ꯍꯩꯃꯥ ꯏꯕꯦ ꯍꯥꯏꯕꯤꯌꯦ ꯅꯪꯁꯨ ꯆꯥꯏꯊꯕ ꯂꯥꯛꯂꯤꯕ꯭ꯔꯣ 이루자두나 ꯂꯩꯔꯝꯕꯤ ꯃꯦꯃꯅ ꯍꯪꯂꯛꯄꯅꯤ 이베 ꯍꯥꯏꯕꯤꯁꯨ ꯃꯦꯃꯒꯤ ꯃꯅꯥꯛꯇ ꯆꯪꯁꯤꯟꯗꯨꯅ ꯍꯣꯏ ꯏꯆꯦ ꯏꯃꯧꯅꯅꯦ ꯉꯥꯒ ꯊꯣꯡꯍꯧꯔꯤ ꯍꯥꯎꯅ ꯆꯥꯊꯔꯒꯦꯅ ꯆꯥꯏꯊꯕ ꯂꯥꯛꯂꯤꯕꯅꯤ ꯑꯣ ꯅꯃꯧ ꯑꯐꯕꯤ ꯒ꯭ꯌꯥꯟ ꯇꯥꯕꯤꯅꯤꯅ ꯑꯍꯥꯎ ꯑꯍꯥꯎꯕ ꯆꯥꯗꯅ ꯂꯩꯔꯝꯒꯅꯤꯗꯣ ꯑꯩꯈꯣꯏꯒꯤꯗꯤ ꯀꯗꯥꯏꯗꯒꯤ ꯁꯧꯒ꯭ꯔꯤ ꯑꯃꯒ ꯕꯣꯔꯥ ꯑꯃꯒ ꯇꯧꯍꯧꯔꯤ ꯑꯗꯨꯛ ꯍꯥꯎꯕ ꯍꯤꯟꯁꯥꯡꯗꯨꯕꯨ ꯑꯩꯗꯤ ꯕꯣꯔꯤ ꯊꯣꯡꯕꯗꯣ ꯆꯥꯗꯕ ꯀꯨꯏꯔꯦ ꯃꯔꯣꯏ ꯅꯥꯀꯨꯞꯄꯤꯒ ꯕꯣꯔꯤꯒ ꯊꯣꯡꯕꯗꯨꯗꯤ ꯑꯁ ꯇꯤꯟꯗꯨꯝ ꯆꯨꯝꯃꯛꯏꯗ ꯑꯁꯤ ꯍꯥꯏꯔꯝꯗꯨꯅ ꯄꯨꯈ꯭ꯔꯤꯗ ꯀꯨꯝꯊꯗꯨꯅ ꯖꯣꯝ ꯆꯥꯏꯊꯔꯦ ꯊꯥꯔꯤꯛꯁꯨ ꯆꯥꯛ ꯍꯤꯟꯖꯥꯡ ꯊꯣꯡꯕ ꯂꯣꯏꯁꯤꯜꯂꯗꯨꯅ ꯃꯥꯒꯤ ꯄꯨꯈꯝꯗ ꯂꯣꯏꯅ ꯊꯤꯗꯣꯛꯂꯦ ꯃꯄꯨꯔꯣꯏꯕ ꯆꯥꯎꯕꯁꯨ ꯍꯜꯂꯛꯇꯨꯅ ꯃꯈꯣꯏ ꯄꯨꯟꯅ ꯆꯥꯛ ꯆꯥꯅꯅꯕ ꯇꯧꯔꯦ 이베 하이비수 ꯆꯪꯂꯛꯇꯨꯅ 이베마 타릭 ꯅꯪꯕꯨ ꯉꯁꯥꯏꯗꯤ ꯉꯥ ꯊꯣꯡꯕꯅꯤ ꯍꯥꯏꯕꯗꯥꯏꯅꯦ ꯉꯥ ꯊꯣꯡꯕꯗꯤ ꯀꯗꯥꯏ 이마 ꯉꯥ ꯊꯣꯡꯉꯦ 하이키바 나띠에 ꯉꯥ ꯑꯃ ꯇꯥꯎꯔꯦ 하이바네 이베 하이비 ꯃꯃꯧ ꯅꯨꯄꯤꯅ ꯀꯟꯅ ꯍꯥꯏꯔꯛꯄꯗꯨꯗꯗꯤ ꯋꯥꯈꯜ ꯇꯥꯔꯗꯨꯅ ꯑꯗꯨ ꯍꯥꯏꯕ ꯑꯣꯏꯔꯦ ꯑꯩꯗꯤ ꯉꯥ ꯊꯣꯡꯉꯦꯅ ꯍꯔꯥꯎꯔꯨꯔꯦ ꯑꯗꯨꯒꯗꯤ ꯉꯥ ꯑꯇꯥꯎꯕ ꯑꯣꯏꯔꯝꯂꯕ ꯑꯁꯤ ꯍꯥꯏꯗꯨꯅ ꯃꯈꯣꯏ ꯄꯨꯟꯅ ꯑꯃꯨꯛ ꯅꯣꯛꯃꯤꯟꯅꯩ ꯆꯥꯅ ꯅꯣꯡꯗ꯭ꯔꯦꯅ ꯅꯨꯃꯤꯗꯥꯡꯗꯤ ꯉꯥ ꯑꯆꯧꯕ ꯑꯃ ꯊꯣꯡꯂꯒ ꯆꯥꯔꯁꯤ ꯅꯃꯥꯁꯦ ꯉꯥ ꯊꯣꯡꯕ ꯌꯥꯝ ꯄꯥꯝꯖꯕꯅꯤ ꯍꯣꯔꯦꯟꯗꯤ ꯄꯦꯟꯅ ꯄꯤꯖꯔꯁꯤ 이베 ꯍꯥꯏꯕꯤꯗꯤ ꯃꯈꯣꯏꯅ ꯉꯥꯡꯅꯔꯤꯕꯗꯨ ꯇꯞꯄꯅ ꯀꯔꯤꯁꯨ ꯇꯥꯕ ꯅꯠꯇꯦ ꯃꯥꯒꯤ ꯆꯥꯐꯝ ꯊꯣꯛꯄ ꯑꯗꯨꯃꯛ ꯆꯥꯔꯤ ꯅꯣꯡꯗ꯭ꯔꯦꯟꯒꯤ ꯏꯃꯨꯡꯁꯦ ꯌꯥꯝꯅꯃꯛ ꯅꯨꯡꯉꯥꯏꯕ ꯏꯃꯨꯡꯗꯤ ꯅꯠꯇꯦ ꯐꯧ ꯆꯦꯡ ꯋꯥꯜꯂꯒ ꯆꯥꯕ ꯏꯃꯨꯡꯅꯤ ꯅꯨꯃꯤꯗꯥꯡꯒꯤ ꯃꯇꯝꯅꯤ ꯆꯥꯛ ꯇꯣꯛꯂꯗꯨꯅ ꯊꯥꯔꯤꯛꯁꯨ ꯊꯕꯛ ꯏꯪꯈꯥꯡ ꯂꯣꯏꯔꯗꯨꯅ ꯃꯥꯒꯤ ꯀꯥꯗ ꯆꯪꯂꯛꯏ ꯅꯨꯄꯤ ꯅꯪꯕꯨ ꯋꯥꯗ꯭ꯔꯤꯕ ꯇꯧꯔꯤꯗꯨꯕꯣ ꯍꯌꯦꯡ ꯅꯤꯡꯊꯤꯅ ꯂꯣꯏꯁꯤꯜꯂꯣꯅꯦ ꯄꯣꯊꯥꯅꯕ ꯇꯧꯔꯁꯤꯅꯦ ꯍꯣꯏ ꯇꯥꯃꯣ ꯁꯤꯃꯇꯪ ꯂꯣꯏꯁꯤꯜꯂꯝꯈꯤꯒꯦ ꯍꯥꯏꯁꯨ ꯍꯥꯏꯕꯅꯤ ꯏꯕꯦꯝꯃ ꯅꯪꯅ ꯅꯨꯡꯁꯤꯅ ꯇꯥꯃꯣ ꯀꯥꯟꯅ ꯀꯧꯕꯒ ꯇꯥꯖꯅꯤꯡꯕꯅꯤ ꯑꯗꯨꯕꯨ ꯇꯥꯕ ꯐꯪꯗ꯭ꯔꯦ ꯁꯤꯕꯨ ꯑꯩꯅꯔꯅꯦ ꯑꯩꯁꯨ ꯇꯥꯃꯣ ꯀꯥꯏꯅ ꯀꯦꯔꯒ ꯀꯧꯅꯤꯡꯂꯤꯕꯅꯦ ꯑꯗꯨꯕꯨ ꯇꯠꯄꯅꯤꯅ ꯐꯪꯗ꯭ꯔꯦ ꯑꯗꯣ ꯅꯔꯩ ꯇꯠꯄ ꯅꯣꯏꯁꯦ ꯏꯁꯩ ꯁꯛꯑꯗꯤ ꯑꯃꯨꯛ ꯇꯠꯇꯦ ꯁꯤꯁꯨ ꯑꯉꯛꯄ ꯑꯃꯅꯤ ꯏꯃꯥꯅꯒ ꯃꯅꯥ ꯄꯪꯕꯅꯦ ꯑꯩꯅꯒ ꯂꯩ ꯇꯠꯄꯅꯦ ꯑꯩꯈꯣꯏ ꯑꯅꯤ ꯋꯥꯔꯤ ꯁꯥꯟꯅꯔꯕꯗꯤ ꯄꯨꯔꯥ ꯀꯩꯅꯣꯝꯅꯤ ꯑꯩꯗꯤ ꯎꯄꯥꯏ ꯂꯩꯇꯗꯅ ꯏꯁꯩ ꯑꯣꯏꯅ ꯁꯛꯂꯒ ꯍꯥꯏꯕ ꯐꯥꯎ ꯌꯥꯎꯔꯕꯅꯦ ꯑꯗꯣ ꯑꯩꯅ ꯂꯧꯒꯤ ꯐꯧ ꯎꯅꯕ ꯍꯥꯏꯕꯗꯣ ꯊꯥꯔꯤꯛꯅ ꯋꯥ ꯍꯥꯏꯕ ꯂꯣꯏꯗ꯭ꯔꯤꯉꯩ ꯆꯥꯎꯕꯅ ꯃꯔꯛ ꯊꯠꯇꯨꯅ ꯅꯨꯄꯤ ꯅꯪꯅ ꯋꯥ ꯉꯥꯡꯕꯁꯦ ꯌꯥꯝꯅꯗꯤ ꯇꯥꯖꯅꯤꯡꯕꯅꯤ
ꯑꯗꯨꯕꯨ ꯑꯩꯁꯦ ꯀꯨꯏꯅ ꯉꯥꯏꯕꯗ ꯌꯥꯝꯅ ꯋꯥꯏ ꯑꯩꯁꯨ ꯀꯥꯟꯅꯗꯦ ꯏꯁꯩ ꯑꯣꯏꯅ ꯁꯛꯑꯒꯅꯦ ꯋꯥꯔꯤ ꯁꯥꯟꯅꯔꯁꯤ ꯑꯗꯨꯗꯒꯤꯗꯤ ꯊꯥꯔꯤꯛꯁꯨ ꯃꯄꯨꯔꯣꯏꯕꯗ ꯏꯁꯩ ꯑꯣꯏꯅ ꯁꯛꯂꯒ ꯍꯥꯏꯔꯛꯏ ꯇꯥꯃꯣ ꯅꯪꯕꯨꯅꯦ ꯑꯩꯅ ꯍꯥꯏꯔꯤꯁꯦ ꯑꯩꯈꯣꯏꯒꯤ ꯂꯧꯗꯣ ꯏꯃꯥꯅ ꯄꯤꯒꯦ ꯍꯥꯏꯔꯦ ꯑꯗꯨꯗꯣ ꯀꯃꯥꯏꯅ ꯇꯧꯁꯤ ꯍꯥꯏꯕꯅꯣ ꯑꯗꯨꯗꯤ ꯌꯥꯝ ꯅꯨꯡꯉꯥꯏꯕ ꯋꯥꯅꯤꯅꯦ ꯑꯩꯁꯨ ꯃꯤꯉꯣꯟꯗꯒꯤ ꯕꯟꯗꯣꯞ ꯑꯃꯗꯤ ꯄꯥꯏꯁꯤꯔꯅ ꯈꯜꯂꯝꯕꯅꯦ ꯇꯥꯟꯗꯝ ꯆꯥꯔꯦ ꯍꯌꯦꯡꯃꯛ ꯏꯃꯥꯒ ꯕꯕꯥꯒꯤ ꯃꯅꯥꯛꯇ ꯆꯠꯂꯒ ꯍꯪꯉꯨꯔꯒꯦ ꯑꯗꯨꯗꯤ ꯇꯥꯃꯣ ꯇꯨꯝꯅꯕ ꯇꯧꯔꯁꯦ ꯑꯁꯨꯝꯅ ꯏꯃꯨꯡꯁꯦ ꯏꯪꯅ ꯆꯤꯛꯅ ꯅꯨꯡꯉꯥꯏꯅ ꯑꯗꯨꯃꯛ ꯄꯥꯜꯂꯛꯏ ꯊꯥꯔꯤꯛ ꯃꯪꯒꯣꯟꯗ ꯍꯦꯟꯖꯥꯡ ꯁꯦꯝꯗꯨꯅ ꯏꯪꯈꯣꯜꯗ ꯂꯩꯔꯤꯕ ꯃꯅꯦꯝꯗ ꯌꯦꯡꯂꯗꯨꯅ ꯋꯥꯈꯜꯗꯨꯗ ꯑꯁꯨꯝꯅ ꯑꯩꯒ ꯑꯋꯥ ꯅꯨꯡꯉꯥꯏ ꯋꯥꯔꯤ ꯇꯥꯊꯣꯛ ꯇꯥꯁꯤꯟ ꯇꯧꯅꯒꯗꯕ ꯏꯃꯥꯅ ꯃꯅꯥ ꯄꯪꯕ ꯑꯗꯨꯒ ꯑꯩꯕꯨꯅ ꯂꯩꯇꯠꯄꯤ ꯑꯣꯏꯍꯟꯕ ꯇꯥꯏꯕꯪ ꯁꯦꯝꯕꯤꯔꯤꯕ ꯃꯄꯨ ꯅꯪꯕꯨꯗꯤ ꯑꯩꯅ ꯋꯥꯔꯧꯏ ꯑꯩꯒꯤ ꯋꯥꯇꯥꯅꯐꯝ ꯀꯅꯥꯁꯨ ꯂꯩꯇꯦ ꯃꯃꯧꯒꯤ ꯅꯨꯡꯁꯨꯛ ꯅꯨꯡꯖꯥꯅꯕ ꯃꯇꯧꯗꯨꯗ ꯅꯣꯡꯗ꯭ꯔꯦꯟ ꯃꯃꯧꯗ ꯌꯦꯡꯂꯗꯨꯅ 이베마, 그리 떠오르 낭나 와칼라도 농아이때나 레리바데. 그리 닝바 퉁트레 이빠다 하요네. 바, 나마우수 레이tat비 오이레. 이마수 만apang비 하이바도 오이레. 이마가 내나 따나 농부터 오이레바수 awa nung ay wari saba pangre migi mani mamaw wari hanaba uraga ay su kalagba pawe ado baba ima siya mukta phazana laying siba ima se hanagi matawgum hanaba laying siba ning ba paisa sangda sano namaw nang ngam na ba honazage nongdren su mamaw na adom na wakhal nungay ta na hairakpaduda sor sang na hontaduna ibema namase yengba yabadi yenglabani moigi na kongda hapido adu hapadi seng na dum tani adu bui pa na paisa leitabana hapi bangam dabani lising yang khaimuk changni hai asuk yamba paisa sidi kadai degi lorune pubam su leite ai shu namagi mataw sinungai banate adubu upai leita khangli bani paso ingkol de thabak suduna leiri bi ibe haibisu mamau ga magi nupa ga wari sanari badu uri bani kari wari sanari bano haibati ta banate masigi nupa si yengo imau dagi paisa ga niri oirini aina di pidrabani na mamau dagi niri ba oirini ba paisa su thoktaba mamau sida niraga kadai paisano asi khandana ibe haibi mapure bada yenglaga tana balaure o imau dagi paisa amuk niri badu bu karigino imau du paisa thokpi na tiye ahal su phana oire o ikai basu khara khangbiyo manem gi wadu da wakhal nungai tana wari sanaramliba ani do tumina lainaki nongdran mamau da amu ibema urabra namase wakhal joira biga chap manabani aikhoi na ngangnari ba wari si kari su ta drabani na seran turan khali basai ha ai shu namagi mateng hakta panglukhige imau su wakhando panghel hena su khanjin gano isoran tamba ama lejaram sane asi hairam dana nongdren magi nupigi manakta laktuna thabak suri bado mateng pangbiri Tharik di maku manemgi matau tu uraga hena nungai taba haibadu oire ai imagi manase ai na soidana layengani ai ngasidagidi paisa tandaba yadre imana pharaktuna ai na haibu waning thina tabiba harau wari sanabada soidana phangangani mapuroi bachawbadi ayuki chak toklaga riswa thobani haiduna chatkibaduna namidang taraga halakpani maku manemdi ingkol koiba natana sel thokpa yaba thabak amata su tawba nate tharik so adumangai imungi kupnom natana sel thokpa amata tawba nate jawbana rikso thawrubagi paisa duna imung asigi awat apa menari bani tharik jak thongna wakhal sujajat khale andodi ai tamo hai kana su khanganda hayeng dagi thabak suba chalake imagi na simatang ta zarabadi
ꯑꯩꯒꯤ ꯑꯄꯦꯟꯕ ꯍꯥꯏꯕꯗꯣ ꯑꯣꯏꯔꯅꯤ꯫ ꯑꯗꯨꯗꯤ ꯑꯩ ꯏꯆꯦ ꯃꯦꯝꯆꯥꯒꯤ ꯃꯅꯥꯛꯇ ꯆꯠꯇꯨꯅ ꯋꯥꯔꯤ ꯄꯨꯝꯕ ꯍꯥꯏꯖꯔꯨꯔꯒꯦ꯫ ꯊꯥꯔꯤꯛ ꯃꯥꯅ ꯄꯥꯡꯊꯣꯛꯀꯦ ꯈꯜꯂꯤꯕ ꯊꯕꯛꯇꯨꯒꯤ ꯃꯔꯝꯗ ꯏꯃꯨꯡꯁꯤꯗ ꯂꯩꯔꯤꯕ ꯃꯤꯑꯣꯏ ꯑꯃꯠꯇꯗ ꯈꯪꯍꯟꯗꯦ꯫ ꯅꯣꯡ ꯍꯦꯛ ꯉꯥꯟꯕꯒ ꯊꯥꯔꯤꯛ ꯃꯦꯝꯆꯥꯒꯤ ꯃꯅꯥꯛꯇ ꯂꯥꯛꯇꯨꯅ ꯋꯥꯔꯤ ꯄꯨꯝꯕ ꯂꯣꯏꯅ ꯇꯝꯂꯦ꯫ ꯃꯦꯝꯆꯥꯅ, ꯊꯥꯔꯤꯛ, ꯅꯪꯅ ꯍꯥꯏꯔꯤꯕꯗꯨꯕꯨꯗꯤ ꯆꯨꯝꯕ꯫ ꯏꯆꯦꯁꯨ ꯃꯇꯦꯡꯗꯤ ꯌꯥꯝꯅ ꯄꯥꯡꯅꯤꯡꯉꯤ꯫ ꯑꯗꯨꯕꯨ ꯏꯆꯦꯒꯤ ꯊꯕꯛꯁꯤꯗꯤ ꯅꯨꯄꯥ ꯅꯍꯥꯒ ꯂꯣꯏꯅꯕ ꯊꯕꯛꯅꯤꯅ ꯏꯆꯦꯅ ꯇꯧꯍꯟꯅꯤꯡꯗꯦꯅꯦ꯫ ꯏꯆꯦ, ꯑꯩꯅ ꯑꯍꯦꯟꯕ ꯊꯕꯛ ꯇꯧꯔꯨꯗ꯭ꯔꯒ ꯂꯣꯏꯔꯦ꯫ ꯑꯩ ꯑꯇꯩ ꯀꯔꯤꯁꯨ ꯈꯟꯗꯦ꯫ ꯏꯃꯥꯒꯤ ꯃꯅꯥꯁꯤꯇꯪ ꯅꯤꯡꯊꯤꯅ ꯇꯥꯕ ꯉꯝꯖꯔꯕꯗꯤ ꯃꯁꯤꯇꯅꯤ ꯑꯩꯅ ꯈꯟꯖꯕ꯫ ꯃꯦꯝꯆꯥꯅ ꯇꯧꯔꯤꯕꯁꯤ ꯌꯨ ꯌꯣꯟꯕꯅꯤ꯫ ꯃꯀꯦ ꯁꯦꯝꯗꯨꯅ ꯌꯨ ꯌꯣꯜꯂꯒ ꯄꯩꯁꯥ ꯇꯥꯟꯕꯅꯤ꯫ ꯊꯥꯔꯤꯛꯅ ꯌꯥꯃꯟꯗꯕꯗꯒꯤ ꯃꯦꯝꯆꯥꯅꯁꯨ ꯃꯥꯒꯤ ꯊꯕꯛꯇ ꯃꯇꯦꯡ ꯄꯥꯡꯅꯕ ꯍꯥꯏꯗꯨꯅ ꯌꯥꯎꯍꯜꯂꯦ꯫ ꯑꯌꯨꯛꯀꯤ ꯆꯥꯛ ꯍꯦꯛ ꯇꯣꯛꯄꯒ ꯊꯥꯔꯤꯛ ꯃꯦꯝꯆꯥ ꯍꯣꯏꯗ ꯂꯥꯛꯇꯨꯅ ꯌꯨ ꯌꯣꯟꯕꯒꯤ ꯊꯕꯛꯇꯨ ꯌꯥꯎꯕ ꯍꯧꯔꯦ꯫ ꯊꯥꯔꯤꯛ ꯌꯥꯝꯅ ꯍꯩꯅꯗꯕ ꯍꯥꯏꯕꯗꯨ ꯑꯣꯏꯔꯦ꯫ ꯑꯗꯨꯕꯨ ꯃꯅꯦꯝ ꯂꯥꯌꯦꯡꯅꯤꯡꯕꯒꯤ ꯋꯥꯈꯜꯅ ꯍꯩꯅꯗꯕ ꯊꯕꯛꯁꯤꯁꯨ ꯇꯞꯅ ꯇꯞꯅ ꯍꯩꯅꯔꯛꯂꯦ꯫ ꯃꯦꯝꯆꯥꯒꯤ ꯕꯦꯟꯗꯔ ꯃꯐꯝꯗꯨꯗ ꯊꯤꯀꯥꯗꯥꯔ ꯃꯅꯤ ꯃꯥꯒꯤ ꯃꯔꯨꯞꯁꯤꯡꯒ ꯌꯨ ꯑꯔꯣꯏꯕꯤ ꯉꯥꯎꯔꯤ꯫ ꯃꯅꯤꯅ, ꯏꯆꯦ ꯃꯦꯝꯆꯥ, ꯆꯥꯅꯕꯗꯣ ꯈꯔꯒ ꯄꯨꯊꯣꯛꯄꯤꯔꯣ꯫ ꯍꯣꯏ ꯄꯨꯊꯣꯔꯛꯀꯦ꯫ ꯍꯥꯏ ꯊꯥꯔꯤꯛ, ꯏꯆꯦꯅꯦ ꯈꯨꯠ ꯊꯥꯗꯣꯛꯄ ꯌꯥꯗ꯭ꯔꯦ꯫ ꯅꯪꯅꯦ ꯃꯣꯏꯒꯤ ꯆꯥꯅꯕꯁꯦ ꯈꯔ ꯑꯃꯨꯛꯇ ꯄꯤꯔꯨꯆꯣ꯫ ꯊꯥꯔꯤꯛ ꯆꯥꯅꯕꯒ ꯌꯨ ꯕꯣꯇꯜ ꯑꯃꯒ ꯄꯨꯊꯣꯔꯛꯇꯨꯅ ꯃꯅꯤ ꯍꯣꯏꯅ ꯐꯝꯂꯤꯕ ꯇꯦꯕꯜꯗꯨꯗ ꯊꯝꯂꯦ꯫ ꯃꯅꯤ ꯊꯥꯔꯤꯛꯀꯤ ꯀꯦꯗꯅ ꯆꯝꯅ ꯐꯖꯕ ꯃꯇꯧꯗꯨꯗ ꯑꯉꯥꯎꯕ ꯍꯥꯏꯕꯗꯨ ꯑꯣꯏꯔꯦ꯫ ꯃꯅꯤ ꯋꯥꯈꯜ ꯉꯥꯏꯍꯥꯛ ꯈꯜꯂꯒ, ꯏꯆꯦ ꯃꯦꯝꯆꯥ, ꯁꯣꯝꯗ ꯑꯃꯨꯛꯇ ꯂꯦꯡꯊꯣꯛꯄꯤꯔꯣ꯫ ꯋꯥꯔꯤ ꯑꯃꯠꯇ ꯇꯥꯟꯅꯗꯕ ꯌꯥꯗ꯭ꯔꯦ꯫ ꯍꯣꯏ ꯂꯥꯛꯀꯦ꯫ ꯉꯥꯏꯍꯥꯛꯇ ꯉꯥꯏꯔꯝꯃꯣ, ꯈꯨꯠꯁꯦ ꯊꯥꯗꯣꯛꯄ ꯌꯥꯗ꯭ꯔꯦ꯫ ꯉꯥꯏꯍꯥꯛ ꯂꯩꯕꯒ ꯃꯦꯝꯆꯥꯁꯨ ꯂꯥꯛꯇꯨꯅ, ꯃꯅꯤꯌꯥ, ꯀꯔꯤ ꯍꯥꯏꯒꯦ ꯍꯥꯏꯕꯅꯣ? ꯍꯥꯏꯌꯨꯅꯦ꯫ ꯏꯆꯦ, ꯅꯨꯄꯤ ꯑꯅꯧꯕ ꯑꯃ ꯌꯥꯎꯔꯤꯕꯁꯦ ꯀꯅꯥꯅꯣ ꯁꯤꯕꯣ? ꯃꯁꯛꯄꯨ ꯑꯣꯟꯊꯣꯛꯅ ꯅꯨꯡꯁꯤꯈ꯭ꯔꯦꯗ꯫ ꯏꯆꯦ, ꯅꯅꯥꯎꯒꯤ ꯏꯍꯨꯜ ꯈꯪꯕ ꯏꯆꯦꯅ ꯋꯥꯈꯜ ꯇꯥꯔꯝꯃꯅꯤ ꯏꯆꯦꯁꯨ꯫ ꯏꯕꯨꯡ ꯑꯃꯅꯤ, ꯃꯥꯗꯤ ꯏꯆꯝ ꯆꯝꯖꯕꯅꯤ꯫ ꯃꯇꯝꯒꯤ ꯏꯔꯥꯡ ꯄꯨꯕ ꯅꯨꯄꯤ ꯑꯗꯨꯒꯨꯝꯕ ꯅꯠꯇꯦꯅꯦ꯫ ꯍꯦꯔꯥ ꯏꯆꯦ, ꯄꯩꯁꯥꯅ ꯃꯃꯥꯏꯗ ꯊꯣꯝꯕꯗ ꯋꯥꯟꯊꯔꯣꯏꯗꯕ ꯅꯨꯄꯤꯕꯨ ꯂꯩꯕ꯭ꯔꯥꯅꯦ? ꯊꯥꯔꯤꯛꯁꯨ ꯃꯦꯝꯆꯥꯒꯤ ꯍꯣꯇꯦꯜꯗ ꯑꯁꯨꯝ ꯌꯥꯎꯔꯛꯄꯅ ꯃꯇꯝꯒꯤ ꯈꯣꯡꯂꯩꯅ ꯍꯨꯝꯈꯤꯗꯨꯅ ꯑꯍꯣꯡꯕ ꯀꯌꯥ ꯂꯥꯛꯂꯦ꯫ ꯅꯨꯃꯤꯗꯥꯡꯒꯤ ꯃꯇꯝꯅꯤ꯫ ꯊꯥꯔꯤꯛ ꯃꯄꯨꯔꯣꯏꯕꯒ ꯀꯥꯗ ꯀꯟꯅ ꯂꯥꯎꯅꯔꯤ꯫ ꯅꯪꯕꯨ ꯑꯩꯅ ꯀꯌꯥꯝ ꯋꯥꯍꯜꯂꯒꯦ? ꯅꯅꯤꯡ ꯊꯨꯡꯗꯕ ꯀꯔꯤ ꯂꯩꯍꯟꯕꯒꯦꯕ? ꯑꯗꯨꯛ ꯊꯥꯛ ꯍꯟꯊꯕ ꯊꯕꯛꯇꯨꯕꯨ ꯑꯩꯒꯤ ꯅꯨꯄꯤꯅ ꯇꯧꯔꯝꯂꯕ? ꯃꯤꯒꯤ ꯃꯃꯥꯡꯗ ꯃꯥ ꯑꯩꯁꯦ ꯊꯝꯐꯝ ꯂꯩꯇ꯭ꯔꯕꯅꯦ꯫ ꯅꯁꯛ ꯇꯧꯕꯗ ꯇꯨꯀꯠꯆꯕ ꯑꯃ ꯐꯥꯎꯔꯦ꯫ ꯊꯨꯏ! ꯊꯥꯔꯤꯛ ꯃꯄꯨꯔꯣꯏꯕꯅ ꯁꯥꯎꯔꯤꯕꯗꯣ ꯁꯥꯎꯐꯝ ꯊꯣꯛꯏ ꯈꯜꯂꯗꯨꯅ ꯇꯞꯅ ꯃꯄꯨꯔꯣꯏꯕꯗ ꯌꯦꯡꯂꯒ, ꯇꯥꯃꯣ, ꯑꯩꯁꯨ ꯃꯗꯨ ꯄꯨꯝꯕ ꯈꯪꯗꯕ ꯅꯠꯇꯦ꯫ ꯑꯗꯨꯕꯨ ꯏꯃꯥꯒꯤ ꯃꯅꯥ ꯁꯤꯃꯇꯪ ꯅꯤꯡꯊꯤꯅ ꯇꯥꯖꯕ ꯉꯝꯂꯕꯗꯤ ꯈꯟꯗꯨꯅ ꯊꯕꯛꯁꯤꯗ ꯑꯩꯁꯨ ꯏꯁꯥꯅ ꯌꯥꯅ ꯌꯥꯎꯈꯤꯕꯅꯤ꯫ ꯏꯆꯦ ꯃꯦꯝꯆꯥꯒꯤ ꯃꯔꯥꯜꯗꯤ ꯅꯠꯇꯦ꯫ ꯑꯗꯨꯒ ꯇꯥꯃꯣꯅ ꯈꯜꯂꯤꯕ ꯋꯥꯈꯜꯗꯨꯗꯤ ꯑꯣꯟꯅꯔꯦ꯫ ꯃꯀꯦ ꯁꯦꯝꯂꯒ ꯁꯦꯜꯗ ꯉꯥꯎꯕ ꯅꯨꯄꯥꯕꯨ ꯂꯥꯡ ꯊꯥꯛꯄ ꯅꯨꯄꯤꯗꯤ ꯑꯩ ꯅꯠꯇꯦ ꯇꯥꯃꯣ꯫ ꯏꯃꯥꯒꯤꯗꯃꯛꯇ ꯑꯗꯨꯛ ꯌꯥꯝꯅ ꯋꯥꯕꯤꯌꯨ ꯍꯥꯏꯗꯦ꯫ ꯑꯩꯅ ꯉꯝꯅꯕ ꯂꯥꯌꯦꯡꯒꯅꯤ꯫ ꯍꯌꯦꯡꯗꯒꯤ ꯅꯪ ꯊꯕꯛꯇꯨ ꯆꯠꯄ ꯌꯥꯔꯣꯏ꯫ ꯀꯔꯤꯒꯨꯝꯕ ꯑꯩꯅ ꯍꯥꯏꯕꯁꯤꯗꯤ ꯌꯥꯗ꯭ꯔꯕ ꯑꯩꯕꯨ ꯐꯠꯇꯦ ꯍꯥꯏꯒꯅꯨ꯫ ꯊꯥꯔꯤꯛ ꯃꯄꯨꯔꯣꯏꯕꯅ ꯑꯗꯨꯝꯅ ꯁꯥꯎꯔꯕꯗꯨꯗꯗꯤ ꯀꯔꯤꯁꯨ ꯍꯥꯏꯗ ꯇꯨꯃꯤꯟꯅ ꯐꯃꯨꯡꯗ ꯆꯪꯗꯨꯅ ꯇꯨꯝꯊꯈ꯭ꯔꯦ꯫ ꯑꯌꯨꯛꯀꯤ ꯃꯇꯝꯅꯤ꯫ ꯆꯥꯎꯕ ꯆꯥꯛ ꯇꯣꯛꯂꯗꯨꯅ ꯃꯥꯒꯤ ꯅꯨꯄꯤꯗ ꯀꯔꯤꯁꯨ ꯍꯥꯏꯔꯝꯗ ꯊꯕꯛ ꯆꯠꯈ꯭ꯔꯦ꯫ ꯊꯥꯔꯤꯛ ꯃꯄꯨꯔꯣꯏꯕꯅ ꯃꯥꯕꯨ ꯋꯥꯔꯧꯔꯦ ꯈꯪꯂꯕꯗ ꯅꯨꯡꯉꯥꯏꯖꯗꯦ꯫ ꯊꯥꯔꯤꯛ ꯀꯞꯂꯗꯨꯅ ꯃꯄꯨꯔꯣꯏꯕꯅ ꯆꯠꯈꯤꯕꯗꯨ ꯊꯣꯡꯅꯥꯎꯗꯒꯤ ꯌꯦꯡꯗꯨꯅ, ꯇꯥꯃꯣ, ꯑꯩꯁꯦ ꯇꯥꯃꯣꯅ ꯈꯜꯂꯤꯕ ꯅꯨꯄꯤꯗꯨꯗꯤ ꯅꯠꯇꯦ꯫ ꯇꯥꯃꯣꯅ ꯑꯗꯨꯝꯅ ꯁꯥꯎꯔꯤꯕꯗꯣ ꯑꯩ ꯈꯥꯡꯕ ꯉꯝꯗꯦ꯫ ꯑꯗꯨꯕꯨ ꯑꯩ ꯏꯃꯥꯒꯤ ꯃꯅꯥꯁꯤꯃꯇꯪꯗꯤ ꯐꯅꯕ ꯂꯥꯌꯦꯡꯒꯅꯤ꯫ ꯑꯁꯤ ꯈꯟꯗꯨꯅ ꯀꯞꯂꯝꯕꯗꯨ ꯇꯣꯛꯂꯒ ꯃꯦꯝꯆꯥ ꯍꯣꯏꯗꯅꯤ ꯍꯥꯏꯗꯨꯅ ꯃꯐꯤ ꯃꯔꯣꯜ ꯇꯅꯥꯟꯕ ꯑꯃ ꯁꯦꯠꯂꯒ ꯆꯠꯈ꯭ꯔꯦ꯫ ꯃꯆꯥ ꯃꯃꯧꯒꯤ ꯃꯇꯧꯁꯤꯗ ꯑꯍꯜ ꯑꯣꯏꯔꯕ ꯃꯃꯥ ꯃꯄꯥ ꯑꯅꯤꯗꯤ ꯀꯔꯤꯁꯨ ꯍꯥꯏꯗ ꯇꯨꯃꯤꯟꯅ ꯂꯩꯔꯤ꯫ ꯅꯣꯡꯃꯒꯤ ꯅꯨꯃꯤꯠ ꯑꯃꯗ ꯆꯥꯎꯕꯅ ꯔꯤꯛꯁꯣ ꯊꯧꯔꯤꯉꯩ ꯊꯥꯔꯤꯛ, ꯃꯦꯝꯆꯥꯅꯦ, ꯅꯨꯄꯥ ꯑꯃꯒ ꯃꯈꯣꯏ ꯑꯍꯨꯝ
nok noktuna garida kakhatkibadu uraga chawba masadu phathaba ngamda mayumda thuna halaktuna thariki pochai makhai mapanda puthoktuna mai thaba hore ima khangano magin haiba pochai makhai yamsida amata leibi yaroi ngasina loirabani ma yamsida amu hana changak pasu yaroi nongdren sumachagi matauduna machabu khamladuna ibungo se tawnu se phatini nangbo imauna kari ta hobagino nangna asumna tawri basibo baba mayam phatabun nupine tuko jaita singna ada mimchaga nupa amaga makhoi hum nok nok tuna gari de kakhatuna lehobane baba hoida machin thiduna asoi fawa chatluge hairamgane ngasi degi ma yamasida amona changba yaroi asamna hainaringai tanja sida tharika memchaga su changlaktuna chawbudu khamli tamo karino tawri basibo ai tamo na papamda bathaba amata tawdi tamo na khaliba nupi adugo masun nachade ngasi phao tamo gi napamda natana ai gi khujeng se sogandri ai but hazabiyo tamo ai landi taningde oidaba sasinaba wai tat pa tawduna nangi boithemda pangthagadaba nate nasatu yengide chakhasalo memsa suma tawda chawbada wari pumba liduna asengba achumbado haijari adugo asawbana heman khibana chawbadi kanagi wabusu takhidre tanja sida makhoiga lakmina khiba nupa adu sukum tharaktuna yum asida changlei nupa adu ubada chawba achakpa maidagi haibagum thogle hathaba ngamdraba chawba sambalgi saikoktu satuna nupa aduda pop launa thome nupa adusu karisu haiba nanghauda laimaida taaduna leire memsa chawbagi matawduda sauraduna hai chawba nang tawribasi karino ha asum maran aphapata khandada khai nangna khanbadu khangna chummi haina khanbro hoi nangna ebudi tuko charamba yai adubu tharikti aduguma nupi nate ine ibe haibigi mana sitang nang thina taba phangjarabadi haiduna aigi nakta laklaga kaplaga haibaduda aigi thabakta mateng khara pangba khaktani adugo nangna chaina thomliba nupa sidi aiga khangnaba doctor ni mana sinbiduna namagi na kongda hapnanaba hearing eto pubirakliba adubu nangna maransu laitabasi phubiredana doctor nupa dasu memchaga tharikana makhut chambiduna magi gari tamna pukhre tharik manem ibe haibigi manakta laktuna ima si amukta hapiyo mamauna piriba hearing eto hek hapadagidi ibe haibi mayamna ngangnaribadu hauna tare mamana haraubadu uraga tharik kaptuna ima ngasigi imana harauzaba mikupsidabu uningduna minok maisa marakta namauna wana nga ngaijarakibane ima namau chacharakige asi hairamduna thari garida kakhatuna doctor dabu hospital tamna pukhi adubu chawbadi ngasai makai kariso haida angawba amagi matawgum thawa yawdraba mitam amagum chap yungna leptuna magi nupina chatkibado yengduna laihawi